ꯏꯔꯩ ꯏꯆꯥꯁꯤꯡꯕꯨ ꯑꯍꯥꯟꯕꯃꯛꯇꯗ ꯒꯣꯔꯃꯦꯟ ꯖꯣꯕ ꯑꯦꯛꯁꯄ꯭ꯂꯦꯅꯔꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯌꯥꯝꯅ ꯀꯥꯟꯅꯔꯕ ꯒꯣꯔꯃꯦꯟ ꯖꯣꯕꯀꯤ ꯏꯟꯐꯣꯔꯃꯦꯁꯟ ꯑꯞꯗꯦꯠ ꯑꯅꯧꯕ ꯑꯃ ꯄꯨꯗꯨꯅ ꯂꯥꯛꯆꯔꯤ꯫ UPSCꯅ ꯀꯟꯗꯛ ꯇꯧꯕ CDS 1 2025ꯀꯤ ꯅꯣꯇꯤꯐꯤꯀꯦꯁꯟ ꯊꯣꯛꯑꯦꯀꯣ꯫ ꯃꯥꯒꯤ ꯑꯦꯛꯖꯥꯝ ꯗꯤꯇꯦꯜꯁꯀꯤ ꯐꯨꯜ ꯅꯣꯇꯤꯐꯤꯀꯦꯁꯟꯒꯤ ꯂꯤꯡꯛꯁꯨ ꯑꯩ ꯗꯤꯁꯀ꯭ꯔꯤꯞꯁꯟꯗ ꯄꯤꯖꯔꯝꯒꯦ, ꯑꯦꯄ꯭ꯂꯥꯏ ꯇꯧꯅꯕ ꯂꯤꯡꯛꯁꯨ ꯗꯤꯁꯀ꯭ꯔꯤꯞꯁꯟꯗ ꯂꯤꯡꯛ ꯄꯤꯖꯔꯝꯒꯦꯀꯣ꯫ ꯁꯤꯗ ꯃꯌꯥꯝ CDS ꯍꯥꯏꯔꯤꯕ ꯑꯦꯛꯖꯥꯝꯁꯤ ꯒ꯭ꯔꯦꯖꯨꯑꯦꯠ ꯂꯦꯚꯦꯜꯒꯤ ꯑꯦꯛꯖꯥꯝꯅꯤ, ꯑꯣꯐꯤꯁꯔ ꯑꯦꯟꯇ꯭ꯔꯤ ꯂꯦꯚꯦꯜꯅꯤꯀꯣ꯫ ꯁꯤꯒꯤ ꯑꯦꯛꯖꯥꯝꯁꯤꯒꯤ ꯏꯟꯍꯦꯟꯁ ꯁꯦꯂꯔꯤꯁꯨ 1 ꯂꯥꯈ ꯄ꯭ꯂꯁ ꯑꯣꯏꯕꯅꯤ꯫ ꯁꯤꯗ ꯑꯦꯛꯖꯥꯝꯁꯤ ꯃꯌꯥꯝ Indian Military Academy, Indian Naval Academy, Air Force Academy ꯑꯃꯗꯤ ꯑꯣꯐꯤꯁꯔ ꯇ꯭ꯔꯦꯅꯤꯡ ꯑꯦꯀꯥꯗꯃꯤ ꯍꯥꯏꯅ ꯑꯦꯀꯥꯗꯃꯤ ꯃꯔꯤ ꯂꯩꯔꯤꯀꯣ꯫ ꯑꯦꯀꯥꯗꯃꯤ ꯃꯔꯤꯁꯤꯗ ꯃꯌꯥꯝ OTA ꯍꯥꯏꯅ ꯌꯥꯎꯔꯤꯀꯣ꯫ ꯑꯣꯐꯤꯁꯔꯁ ꯇ꯭ꯔꯦꯅꯤꯡ ꯑꯦꯀꯥꯗꯃꯤ ꯍꯥꯏꯁꯦ both male and female apply ꯇꯧꯕ ꯌꯥꯏ꯫ ꯍꯥꯏꯔꯤꯕ ꯄꯦꯄꯔꯁ, ꯍꯥꯏꯔꯤꯕ ꯑꯦꯀꯥꯗꯃꯤꯁꯤꯗ ꯖꯣꯏꯟ ꯇꯧꯕ ꯃꯇꯝꯗꯗꯤ ꯔꯤꯇꯟꯗ ꯃꯌꯥꯝ ꯃꯦꯠꯁ ꯍꯥꯏꯕ ꯁꯕꯖꯦꯛꯁꯦ ꯌꯥꯎꯗꯦꯀꯣ꯫ ꯑꯇꯩ ꯑꯦꯀꯥꯗꯃꯤꯁꯤꯡꯒꯤꯗꯤ ꯂꯣꯏꯅ ꯔꯤꯇꯟꯗ ꯃꯦꯠꯁ ꯌꯥꯎꯏ꯫ ꯗꯤꯇꯦꯜ ꯑꯦꯛꯁꯄ꯭ꯂꯦꯅꯦꯁꯟ ꯌꯦꯡꯉꯁꯤ ꯃꯌꯥꯝ꯫ ꯅꯣꯇꯤꯐꯤꯀꯦꯁꯟ ꯔꯤꯂꯤꯁ ꯇꯧꯕꯁꯦ 11 ꯗꯤꯁꯦꯝꯕꯔꯗ ꯔꯤꯂꯤꯁ ꯇꯧꯋꯤ꯫ ꯑꯦꯄ꯭ꯂꯤꯀꯦꯁꯟꯒꯤ ꯂꯥꯁ ꯗꯦꯠ ꯍꯥꯏꯕ ꯇꯥꯔꯦ, ꯂꯥꯁ ꯗꯦꯠꯁꯦ 31 ꯗꯤꯁꯦꯝꯕꯔꯗ ꯑꯣꯏꯀꯣ꯫ ꯕꯥꯏ ꯕꯥꯏ ꯅꯨꯃꯤꯠꯁꯤꯗ ꯂꯥꯁ ꯗꯦꯠꯅꯤ꯫ ꯑꯗꯨꯒ ꯑꯦꯗꯃꯤꯠ ꯀꯥꯔꯗ ꯑꯁꯤ ꯊꯥꯔꯠ ꯋꯤꯛ ꯑꯣꯐ ꯃꯥꯔꯆꯇ ꯊꯣꯛꯀꯅꯤ꯫ ꯑꯦꯛꯖꯥꯝꯁꯤꯅ ꯑꯦꯄ꯭ꯔꯤꯜ 13ꯗ ꯇꯧꯒꯅꯤꯀꯣ꯫ ꯔꯤꯖꯜꯅ ꯃꯦ 25ꯇ꯫ UPSCꯒꯤꯗꯤ ꯃꯣꯏꯅ ꯍꯥꯏꯔꯤꯕ ꯃꯇꯝꯁꯤ ꯆꯞ ꯆꯥꯕꯁꯤꯗ ꯂꯣꯏꯅ ꯔꯤꯖꯜ ꯊꯣꯛꯄ ꯑꯃꯗꯤ ꯑꯦꯛꯖꯥꯝ ꯀꯟꯗꯛ ꯑꯗꯨꯝ ꯇꯧꯕꯅꯤꯀꯣ꯫ CDS ꯍꯥꯏꯕ ꯑꯦꯛꯖꯥꯝꯁꯦ ꯆꯍꯤ ꯑꯃꯗ ꯑꯅꯤꯔꯛ ꯀꯟꯗꯛ ꯇꯧꯏ꯫ ꯑꯍꯥꯟꯕ CDS 1, ꯑꯩꯈꯣꯏ ꯍꯧꯖꯤꯛ ꯐꯣꯔꯝ ꯊꯥꯗꯣꯏꯁꯦ ꯃꯌꯥꯝ CDS 1 2025ꯁꯤꯅꯤꯀꯣ꯫ CDS 2 2025ꯁꯨ ꯂꯩꯀꯣ꯫ CDS 2ꯁꯤꯅ ꯃꯌꯥꯝ 1ꯒ 2ꯒꯁꯦ ꯃꯔꯤ ꯑꯃꯠꯇꯗ ꯂꯩꯅꯗꯦꯀꯣ꯫ ꯆꯍꯤ ꯑꯃꯗ ꯆꯥꯟꯁ ꯑꯅꯤ ꯄꯤꯕ, ꯑꯩꯈꯣꯏꯗ ꯆꯥꯟꯁꯁꯦ ꯑꯅꯤꯔꯛ ꯐꯪꯕ ꯍꯥꯏꯇꯥꯔꯦ, ꯑꯅꯤꯔꯛ ꯊꯥꯕ ꯌꯥꯕ ꯆꯍꯤ ꯑꯃꯗ꯫ ꯑꯗꯨꯅꯤ CDS 2ꯒꯤ ꯑꯦꯛꯖꯥꯝꯁꯤꯅ 14 ꯁꯦꯞꯇꯦꯝꯕꯔꯗ ꯑꯦꯛꯖꯥꯝ ꯇꯧꯒꯅꯤꯀꯣ꯫ ꯐꯣꯔꯝꯅ 28 ꯃꯦꯗ꯫ ꯑꯗꯨꯅ ꯑꯍꯥꯟꯕꯒꯤ CDS 1ꯁꯤꯗ ꯈꯤꯇꯪ ꯅꯨꯡꯉꯥꯏ, ꯑꯦꯛꯖꯥꯝꯗ ꯑꯩꯈꯣꯏꯅ ꯏꯁꯥꯗ ꯄꯦꯜꯍꯧꯗꯕ ꯌꯥꯎꯔꯒꯁꯨ CDS 2ꯗ ꯑꯗꯨꯝ ꯐꯨꯒꯠꯄ ꯌꯥꯏ ꯍꯥꯏꯇꯥꯔꯦꯀꯣ꯫ ꯑꯗꯨꯒ CDSꯀꯤ ꯁꯦꯂꯦꯛꯁꯟ ꯄ꯭ꯔꯣꯁꯦꯁꯁꯦ ꯃꯌꯥꯝ ꯆꯍꯤ ꯑꯃꯗ ꯑꯅꯤꯔꯛ ꯇꯧꯏ꯫ ꯑꯦꯛꯖꯥꯝꯁꯦ ꯑꯣꯐꯂꯥꯏꯟꯅꯤꯀꯣ꯫ ꯑꯣꯐꯂꯥꯏꯟ ꯑꯣꯏꯔꯁꯨ ꯃꯜꯇꯤꯄꯜ ꯆꯣꯏꯁ ꯀ꯭ꯋꯦꯁꯟ ꯉꯥꯛꯇꯅꯤ, ꯅꯦꯒꯦꯇꯤꯚ ꯃꯥꯔꯀꯤꯡꯁꯨ ꯂꯩꯒꯅꯤꯀꯣ꯫ ꯁꯤꯗ OMRꯅꯦꯀꯣ꯫ OMR ꯗꯔꯀꯟ ꯇꯧꯔꯒ ꯑꯩꯈꯣꯏꯅ ꯄꯦꯟ ꯄꯦꯄꯔ ꯃꯣꯠꯇ ꯗꯔꯀꯟ ꯇꯧꯔꯒ ꯇꯧꯗꯣꯏꯅꯤꯀꯣ ꯑꯦꯛꯖꯥꯝꯁꯦ꯫ ꯑꯗꯨ ꯁꯤꯗ ꯃꯌꯥꯝ ꯅꯝꯕꯔ ꯑꯣꯐ ꯀ꯭ꯋꯦꯁꯟꯁꯤ Indian Military Academy, Naval Academy, Air Force Academyꯒꯤꯗꯤ 300 ꯀ꯭ꯋꯦꯁꯟꯅꯤ, officer training ꯑꯦꯀꯥꯗꯃꯤꯒꯤꯗꯤ 200 question ꯈꯛꯇꯅꯤꯀꯣ꯫ ꯗ꯭ꯌꯨꯔꯦꯁꯟꯁꯦ ꯄꯦꯄꯔ ꯑꯃꯃꯝꯗ 2 ꯑꯋꯥꯔꯁꯀꯤ ꯃꯇꯝ ꯄꯤꯒꯅꯤ꯫ ꯅꯦꯒꯦꯇꯤꯚ ꯃꯥꯔꯀꯤꯡꯁꯦ ꯋꯥꯟ ꯊꯥꯔꯠꯅꯤꯀꯣ, one third of the given markꯇꯨꯅꯤꯀꯣ꯫ ꯁꯤꯗ ꯃꯌꯥꯝ ꯃꯤꯅꯤꯃꯝ ꯍꯥꯏꯠꯁꯦ ꯃꯦꯜꯒꯤꯗꯤ 157.5 ꯁꯦꯟꯇꯤꯃꯤꯇꯔ ꯍꯥꯏꯔꯤꯀꯣ, ꯑꯗꯨꯕꯨ ꯔꯤꯂꯦꯛꯁꯦꯁꯟ ꯂꯣꯏ ꯂꯩꯒꯅꯤꯀꯣ꯫ ꯅꯣꯔꯠ ꯏꯁꯇꯔꯟ ꯔꯤꯖꯟꯒꯤ 5 ꯁꯦꯟꯇꯤꯃꯤꯇꯔꯒꯤ ꯔꯤꯂꯦꯛꯁꯦꯁꯟ꯫ ꯑꯗꯨ ꯃꯌꯥꯝ ꯃꯦꯜꯒꯤꯁꯦ 152.5 ꯁꯦꯟꯇꯤꯃꯤꯇꯔ ꯋꯥꯡꯉꯗꯤ ꯌꯥꯔꯦꯀꯣ꯫ ꯑꯗꯨꯒ ꯅꯦꯚꯤꯒꯤꯅ ꯃꯌꯥꯝ 147 ꯁꯦꯟꯇꯤꯃꯤꯇꯔꯗꯤ ꯌꯥꯅꯤ꯫ ꯑꯦꯌꯥꯔ ꯐꯣꯔꯁ ꯐ꯭ꯂꯥꯏꯌꯤꯡꯒꯤꯅ ꯃꯌꯥꯝ 157.5 ꯁꯦꯟꯇꯤꯃꯤꯇꯔ ꯌꯥꯅꯤ꯫ ꯑꯦꯌꯥꯔ ꯐꯣꯔꯁ ꯒ꯭ꯔꯥꯎꯟ ꯗ꯭ꯌꯨꯇꯤꯒꯤ ꯑꯣꯏꯅ ꯃꯅꯤꯄꯨꯔꯒꯤꯁꯦ 152.5 ꯁꯦꯟꯇꯤꯃꯤꯇꯔꯗ ꯌꯥꯒꯅꯤꯀꯣ꯫ ꯐꯤꯃꯦꯜꯒꯤꯁꯨ 5 ꯁꯦꯟꯇꯤꯃꯤꯇꯔ ꯔꯤꯂꯦꯛꯁꯦꯁꯟ ꯂꯣꯏ ꯂꯩꯗꯣꯏꯅꯤꯀꯣ꯫ ꯁꯤꯗ ꯃꯌꯥꯝ 152ꯗꯒꯤ 5 ꯈꯥꯏꯗꯣꯛꯑꯗꯤ 147 ꯁꯦꯟꯇꯤꯃꯤꯇꯔꯗ ꯌꯥꯒꯅꯤꯀꯣ ꯃꯅꯤꯄꯨꯔꯒꯤ꯫ ꯂꯣꯏꯅ ꯔꯤꯂꯦꯛꯁꯦꯁꯟꯁꯦ ꯐꯪꯒꯦ ꯍꯥꯏꯕ ꯇꯥꯔꯗꯤ ꯑꯩꯈꯣꯏꯒꯤ ꯗꯣꯃꯤꯁꯥꯏꯜ ꯁꯥꯔꯇꯤꯐꯤꯀꯦꯠ ꯀꯝꯄꯜꯁꯔꯤ ꯂꯩꯒꯗꯕꯅꯤꯀꯣ꯫ ꯗꯣꯃꯤꯁꯥꯏꯜ ꯁꯥꯔꯇꯤꯐꯤꯀꯦꯠ ꯆꯪꯒꯅꯤ ꯔꯤꯂꯦꯛꯁꯦꯁꯟꯁꯦ ꯐꯪꯅꯕꯒꯤꯗꯃꯛꯇ꯫ ꯑꯦꯛꯖꯥꯝ ꯑꯦꯄ꯭ꯂꯥꯏ ꯇꯧꯕꯗꯁꯨ ꯆꯪꯒꯅꯤꯀꯣ꯫ ꯑꯗꯨꯒ ꯏꯁꯥꯒꯤ ꯀꯦꯇꯦꯒꯣꯔꯤ ꯁꯥꯔꯇꯤꯐꯤꯀꯦꯠꯁꯨ ꯆꯪꯕꯅꯤ꯫ ꯁꯥꯔꯇꯤꯐꯤꯀꯦꯠꯀꯤ ꯅꯝꯕꯔ ꯃꯦꯟꯗꯣꯏꯅꯤꯀꯣ ꯐꯣꯔꯝ ꯑꯦꯄ꯭ꯂꯥꯏ ꯇꯧꯕ ꯃꯇꯝꯗ꯫ ꯑꯗꯨꯅ ꯀꯦꯇꯦꯒꯣꯔꯤ ꯁꯥꯔꯇꯤꯐꯤꯀꯦꯠꯇ SC, ST, OBCꯅꯆꯤꯡꯕ ꯁꯥꯔꯇꯤꯐꯤꯀꯦꯠꯁꯤꯡ ꯏꯁꯥꯒꯤ ꯄꯥꯏꯕꯁꯤꯡꯗꯣ ꯑꯞꯂꯣꯗ ꯇꯧꯗ꯭ꯔꯒꯁꯨ ꯃꯌꯥꯝ ꯃꯥꯒꯤ ꯑꯦꯄ꯭ꯂꯤꯀꯦꯁꯟ ꯅꯝꯕꯔꯅꯆꯤꯡꯕꯗꯤ ꯂꯣꯏꯅ ꯍꯥꯞꯇꯣꯏꯅꯤꯀꯣ꯫ CDSꯀꯤ ꯑꯦꯛꯖꯥꯝ ꯁꯦꯂꯦꯛꯁꯟ ꯄ꯭ꯔꯣꯁꯦꯁ ꯑꯍꯥꯟꯕꯗ ꯔꯤꯇꯟ ꯑꯦꯛꯖꯥꯃꯤꯅꯦꯁꯟꯅꯤ꯫ ꯔꯤꯇꯟ ꯑꯦꯛꯖꯥꯃꯤꯅꯦꯁꯟꯁꯦ ꯁꯦꯂꯦꯛꯁꯟ ꯐꯪꯉ ꯃꯇꯨꯡꯗ SSB interview 5 ꯗꯦꯖꯀꯤ ꯇꯧꯒꯅꯤꯀꯣ꯫ ꯁꯤ ꯂꯣꯏꯔ ꯃꯇꯨꯡꯗ ꯃꯦꯗꯤꯀꯦꯜ ꯑꯦꯛꯖꯥꯃꯤꯅꯦꯁꯟꯅꯤ꯫ ꯂꯣꯏꯔꯒ ꯃꯦꯔꯤꯠ ꯂꯤꯁ ꯂꯦꯞꯄꯒ ꯑꯦꯛꯖꯥꯝꯁꯤ ꯈꯟꯒꯗꯕꯅꯤ꯫ ꯇꯣꯇꯦꯜ ꯚꯦꯀꯦꯟꯁꯤ 457 ꯚꯦꯀꯦꯟꯁꯤꯅꯤ꯫ ꯈ꯭ꯋꯥꯏꯗꯒꯤ ꯆꯥꯎꯕ ꯚꯦꯀꯦꯟꯁꯤꯁꯦ ꯃꯌꯥꯝ ꯑꯣꯐꯤꯁꯔ ꯇ꯭ꯔꯦꯅꯤꯡ ꯑꯦꯀꯥꯗꯃꯤ ꯃꯦꯜꯒꯤꯅꯤꯀꯣ, 275 ꯚꯦꯀꯦꯟꯁꯤ ꯂꯩꯔꯤ꯫ ꯃꯦꯠꯁꯁꯨ ꯌꯥꯎꯗꯦꯀꯣ, ꯅꯣ ꯃꯦꯠꯁꯅꯤ꯫ ꯁꯤꯗ ꯃꯌꯥꯝ CDSꯀꯤ ꯂꯦꯚꯦꯜꯗ ꯍꯪꯉꯤꯕ ꯃꯦꯠꯁꯁꯤꯗꯤ 10 ꯂꯦꯚꯦꯜꯒꯤ ꯃꯦꯠꯁꯅꯤꯀꯣ꯫ SSCꯒꯤ ꯂꯦꯚꯦꯜꯒ ꯑꯗꯨꯝ, SSC CGLꯒꯤ ꯂꯦꯚꯦꯜꯒ ꯑꯗꯨꯝ ꯆꯥꯎꯔꯥꯛꯅ ꯃꯥꯟꯅꯕꯅꯤꯀꯣ꯫ ꯑꯗꯣ ꯑꯣꯐꯤꯁꯔ ꯇ꯭ꯔꯦꯅꯤꯡ ꯑꯦꯀꯥꯗꯃꯤ ꯐꯤꯃꯦꯜꯒꯤꯁꯨ ꯚꯦꯀꯦꯟꯁꯤ 18 ꯂꯩꯔꯤꯀꯣ꯫ ꯑꯦꯌꯥꯔ ꯐꯣꯔꯁ ꯑꯦꯀꯥꯗꯃꯤꯗ 32 ꯚꯦꯀꯦꯟꯁꯤ, ꯅꯦꯚꯦꯜ ꯑꯦꯀꯥꯗꯃꯤꯗ 32, Indian military academy, military academy ꯍꯥꯏꯗꯤ ꯃꯌꯥꯝ ꯑꯥꯔꯃꯤꯒꯤꯅꯤꯀꯣ꯫ ꯁꯤꯁꯤꯅ ꯅꯦꯚꯤꯒꯤꯅꯤ, ꯑꯗꯨꯒ ꯑꯦꯌꯥꯔ ꯐꯣꯔꯁꯅꯤꯀꯣ ꯁꯤꯅ꯫ ꯁꯤꯗ ꯈ꯭ꯋꯥꯏꯗꯒꯤ ꯀꯠ ꯑꯣꯐ ꯋꯥꯡꯕꯁꯦ ꯑꯦꯌꯥꯔ ꯐꯣꯔꯁꯅ ꯈ꯭ꯋꯥꯏꯗꯒꯤ ꯀꯠ ꯑꯣꯐ ꯋꯥꯡꯉꯤꯀꯣ꯫ ꯃꯊꯪ ꯅꯦꯚꯤ ꯂꯥꯛꯀꯅꯤ, ꯃꯊꯪ ꯑꯥꯔꯃꯤ ꯂꯥꯛꯀꯅꯤ꯫ ꯑꯣꯐꯤꯁꯔ ꯇ꯭ꯔꯦꯅꯤꯡ ꯑꯦꯀꯥꯗꯃꯤꯁꯤꯁꯨ ꯃꯌꯥꯝ, ꯁꯤꯗꯤ ꯑꯣꯐꯤꯁꯔ ꯇ꯭ꯔꯦꯅꯤꯡ ꯑꯦꯀꯥꯗꯃꯤꯁꯤꯗꯤ ꯃꯌꯥꯝ ꯑꯣꯐꯤꯁꯔ ꯑꯦꯟꯇ꯭ꯔꯤꯗꯤ ꯑꯣꯏꯗꯣꯏꯅꯤ, ꯑꯗꯨꯕꯨ ꯁꯣꯔꯠ ꯁꯥꯔꯚꯤꯁ ꯀꯃꯤꯁꯟꯅꯤꯀꯣ ꯃꯣꯏꯗꯤ꯫ ꯁꯤꯗ ꯂꯩꯔꯤꯕ ꯏꯂꯤꯖꯤꯕꯤꯂꯤꯇꯤ ꯀ꯭ꯔꯥꯏꯇꯦꯔꯤꯌꯥꯁꯤꯡꯁꯦ ꯃꯌꯥꯝ ꯏꯟꯗꯤꯌꯟ ꯃꯤꯂꯤꯇꯔꯤ ꯑꯦꯀꯥꯗꯃꯤꯒꯤꯗꯤ ꯒ꯭ꯔꯦꯖꯨꯑꯦꯁꯟ ꯂꯣꯏꯔꯒꯗꯤ ꯑꯗꯨꯝ ꯌꯥꯔꯦꯀꯣ꯫ Officer Training Academy male and female ꯑꯅꯤꯃꯛꯀꯤ ꯒ꯭ꯔꯦꯖꯨꯑꯦꯁꯟ ꯂꯣꯏꯔꯗꯤ ꯌꯥꯅꯤ꯫ ꯅꯦꯚꯦꯜ ꯑꯦꯀꯥꯗꯃꯤꯒꯤꯗꯤ ꯃꯌꯥꯝ ꯏꯟꯖꯤꯅꯤꯌꯥꯔꯤꯡ ꯗꯤꯒ꯭ꯔꯤ ꯑꯣꯏꯔꯛꯀꯗꯕꯅꯤꯀꯣ꯫ ꯑꯗꯨꯒ 12ꯇ ꯐꯤꯖꯤꯛꯁ ꯑꯃꯗꯤ ꯃꯦꯠꯁ ꯂꯧꯔꯛꯄ ꯀꯦꯟꯗꯤꯗꯦꯠꯁꯤꯡ ꯑꯣꯏꯒꯗꯕꯅꯤ꯫ ꯑꯦꯌꯥꯔ ꯐꯣꯔꯁ ꯑꯦꯀꯥꯗꯃꯤꯒꯤꯁꯨ ꯃꯌꯥꯝ ꯑꯦꯅꯤ ꯒ꯭ꯔꯦꯖꯨꯑꯦꯁꯟ ꯇꯧꯔꯛꯄ ꯌꯥꯏꯀꯣ꯫ ꯅꯠꯇ꯭ꯔꯒ ꯏꯟꯖꯤꯅꯤꯌꯥꯔꯤꯡ ꯑꯣꯏꯒꯦꯔꯥ, ꯒ꯭ꯔꯦꯖꯨꯑꯦꯁꯟ ꯇꯧꯔꯛꯀꯦꯔꯥ, ꯑꯦꯌꯔ ꯐꯣꯔꯁꯀꯤꯁꯤ ꯌꯥꯅꯤ꯫ ꯑꯗꯨꯕꯨ 12ꯇ ꯐꯤꯖꯤꯛꯁ ꯑꯃꯗꯤ ꯃꯦꯊꯁꯁꯦ ꯂꯧꯔꯛꯄ ꯀꯦꯟꯗꯤꯗꯦꯠꯁꯤꯡ ꯑꯣꯏꯒꯗꯕꯅꯤ꯫ ꯁꯤꯗ ꯐꯤꯖꯤꯛꯁꯇ ꯃꯥꯔꯛ, ꯍꯥꯏꯗꯤ ꯃꯥꯔꯛ ꯋꯥꯡꯕ ꯋꯥꯡꯗꯕꯒꯤ ꯀꯩꯁꯨ ꯃꯊꯧ ꯇꯥꯗꯦ꯫ ꯁꯕꯖꯦꯛꯁꯦ ꯃꯦꯟ ꯁꯕꯖꯦꯛ ꯑꯣꯏꯅ ꯂꯧꯔꯛꯄ ꯀꯦꯟꯗꯤꯗꯦꯠꯁꯤꯡ ꯑꯣꯏꯒꯗꯕꯅꯤ ꯍꯥꯏꯕꯅꯤꯀꯣ꯫ ꯑꯗꯨꯒ ꯃꯥꯒꯤ ꯑꯦꯛꯖꯥꯃꯤꯅꯦꯁꯟ ꯄꯦꯇꯔꯟꯁꯤ Indian Military Academy, Naval Academy, Air Force Academy ꯑꯍꯨꯝꯁꯤꯒꯤ ꯆꯞ ꯃꯥꯟꯅꯩ꯫ ꯏꯪꯂꯤꯁꯀꯤ ꯄꯦꯄꯔ 100 ꯃꯥꯔꯛꯀꯤ ꯂꯩꯒꯅꯤ, 2 ꯑꯋꯥꯔꯁꯀꯤ ꯃꯇꯝ ꯄꯤꯒꯅꯤꯀꯣ꯫ GKꯒꯤꯁꯨ ꯃꯌꯥꯝ ꯖꯦꯅꯔꯦꯜ ꯅꯣꯂꯦꯖꯅꯤꯀꯣ, ꯖꯦꯅꯔꯦꯜ ꯅꯣꯂꯦꯖꯁꯤꯗ ꯃꯌꯥꯝ ꯍꯤꯁꯇ꯭ꯔꯤ, ꯄꯣꯂꯤꯇꯤ, ꯏꯀꯣꯅꯣꯃꯤ ꯂꯣꯏ ꯌꯥꯎꯗꯣꯏꯅꯤꯀꯣ꯫ ꯂꯣꯏꯅ ꯍꯤꯁꯇ꯭ꯔꯤ, ꯄꯣꯂꯤꯇꯤ, ꯁꯥꯏꯟꯁꯅꯆꯤꯡꯕ ꯂꯣꯏꯅ ꯁꯕꯖꯦꯛ ꯃꯌꯥꯝꯁꯦ ꯂꯣꯏꯅ GSꯀꯤ ꯄꯦꯄꯔ ꯃꯌꯥꯝꯁꯦ ꯖꯦꯅꯔꯦꯜ ꯅꯣꯂꯦꯖꯁꯤꯗ ꯂꯣꯏ ꯆꯤꯡꯉꯦ꯫ 2 ꯑꯋꯥꯔꯁꯀꯤ ꯃꯇꯝ 100 ꯃꯥꯔꯛꯁꯅꯤꯀꯣ꯫ ꯃꯦꯊꯁꯀꯤꯁꯨ 2 ꯑꯋꯥꯔꯁꯀꯤ ꯃꯇꯝꯅꯤ, 100 ꯃꯥꯔꯛꯁꯅꯤ꯫ SSB ꯏꯟꯇꯔꯚ꯭ꯌꯨꯁꯤ ꯃꯌꯥꯝ 5 ꯗꯦꯖꯀꯤ, SSB ꯇꯦꯁꯁꯤ ꯃꯌꯥꯝ, ꯏꯟꯇꯔꯚ꯭ꯌꯨꯁꯤꯗꯤ ꯃꯌꯥꯝ, ꯏꯟꯇꯔꯚ꯭ꯌꯨꯁꯤꯗꯤ ꯔꯥꯎꯟ ꯑꯃꯈꯛꯇꯅꯤꯀꯣ꯫ 5 ꯗꯦꯖꯀꯤ SSB ꯇꯦꯁꯅꯤꯀꯣ ꯇꯧꯗꯣꯏꯁꯦ꯫ ꯑꯗꯨꯗ ꯏꯟꯇꯔꯚ꯭ꯌꯨ ꯍꯥꯏꯕꯁꯦ ꯍꯧꯕꯗ ꯂꯣꯏꯐꯥꯎ ꯏꯟꯇꯔꯚ꯭ꯌꯨ ꯅꯠꯇꯦ, ꯏꯟꯇꯔꯚ꯭ꯌꯨꯁꯦ 1 ꯗꯦ ꯈꯛꯇꯅꯤꯀꯣ ꯇꯧꯗꯣꯏꯁꯦ꯫ ꯁꯤꯗꯤ 5 ꯗꯦꯖꯅꯤ, ꯁꯤꯗ 300 ꯃꯥꯔꯛꯁ ꯀꯦꯔꯤ ꯇꯧꯒꯅꯤ꯫ ꯑꯣꯐꯤꯁꯔ ꯇ꯭ꯔꯦꯅꯤꯡ ꯑꯦꯀꯥꯗꯃꯤꯒ ꯑꯇꯩ ꯑꯦꯀꯥꯗꯃꯤꯒ ꯈꯦꯠꯅꯩꯁꯦ ꯀꯩꯅꯣ ꯍꯥꯏꯕ ꯃꯇꯝꯗ, ꯁꯤꯗ ꯃꯦꯊꯁ ꯌꯥꯎꯗꯦꯕ ꯑꯣꯐꯤꯁꯔ ꯇ꯭ꯔꯦꯅꯤꯡ ꯑꯦꯀꯥꯗꯃꯤꯗꯀꯣ꯫ ꯑꯗꯣ ꯃꯦꯊꯁ ꯈꯤꯇꯪ ꯁꯣꯟꯕ ꯀꯦꯟꯗꯤꯗꯦꯠꯁꯤꯡꯒꯤ ꯑꯣꯏꯅꯗꯤ ꯁꯤꯅ ꯈ꯭ꯋꯥꯏ ꯐꯔꯦꯀꯣ꯫ ꯏꯪꯂꯤꯁꯇ 100 ꯃꯥꯔꯛꯁꯅꯤ, ꯖꯦꯅꯔꯦꯜ ꯅꯣꯂꯦꯖꯇ 100 ꯃꯥꯔꯛꯅꯤ꯫ ꯏꯪꯂꯤꯁꯀ GS ꯈꯛꯇꯪ ꯄꯥꯔꯒ ꯌꯥꯗꯣꯏꯅꯤꯀꯣ ꯁꯤꯁꯦ꯫ ꯑꯗꯨꯒ SSB ꯏꯟꯇꯔꯚ꯭ꯌꯨꯁꯨ ꯀꯔꯤ ꯀꯔꯤ ꯇꯧꯒꯅꯤ ꯍꯥꯏꯕꯗꯣ ꯑꯩ ꯑꯗꯨꯁꯨ ꯆꯥꯎꯔꯥꯛꯅ ꯂꯣꯏ ꯄꯤꯒꯦꯀꯣ꯫ ꯃꯌꯥꯝ ꯑꯦꯅꯤ ꯖꯣꯕꯀꯤꯗꯃꯛꯇ ꯄ꯭ꯔꯤꯄꯦꯔꯦꯁꯟ ꯇꯧꯕ ꯇꯥꯔꯒꯗꯤ ꯇꯦꯁꯕꯨꯛ ꯍꯥꯏꯔꯤꯕ ꯑꯦꯞꯁꯦ, ꯑꯁꯤꯗ ꯇꯦꯁ ꯁꯤꯔꯤꯁꯅꯆꯤꯡꯕ ꯃꯣꯛ ꯇꯦꯁ ꯂꯣꯏꯅ ꯊꯥꯕ ꯌꯥꯕꯅꯤꯀꯣ꯫ ꯈ꯭ꯋꯥꯏꯗꯒꯤ ꯕꯦꯁ ꯄ꯭ꯂꯦꯠꯐꯣꯝꯅꯤ꯫ ꯑꯦꯛꯖꯥꯝ ꯃꯅꯨꯡꯗ ꯑꯩꯈꯣꯏꯅ ꯀꯝꯄ꯭ꯌꯨꯇꯔ ꯃꯃꯥꯡꯗ ꯃꯥꯎꯁ ꯄꯥꯏꯔꯒ ꯑꯣꯞꯁꯟ ꯁꯦꯂꯦꯛ ꯇꯧꯔꯒ ꯑꯦꯛꯖꯥꯝ ꯊꯥꯏꯀꯣ꯫ ꯑꯗꯨꯒꯤ ꯃꯑꯣꯡꯗꯣ ꯂꯣꯏꯅ ꯇꯦꯁꯕꯨꯛꯁꯤꯗ ꯂꯣꯏꯅ ꯑꯦꯛꯖꯥꯝꯒ ꯆꯞ ꯃꯥꯟꯅꯅ ꯑꯦꯛꯖꯥꯝ ꯊꯥꯕꯒꯤ ꯄ꯭ꯔꯤꯄꯦꯔꯦꯁꯟꯗꯣ ꯈꯨꯗꯣꯡꯆꯥꯕꯗꯣ ꯐꯪꯗꯣꯏꯅꯤ꯫ ꯇꯦꯁꯕꯨꯛꯁꯦ ꯃꯌꯥꯝ, ꯇꯦꯁꯕꯨꯛꯀꯤ ꯄꯥꯁ ꯄ꯭ꯔꯣ ꯍꯥꯏꯅ ꯂꯩꯔꯤ꯫ ꯄꯥꯁ ꯄ꯭ꯔꯣꯁꯤ ꯂꯩꯔ ꯃꯇꯨꯡꯗ ꯇꯦꯁ ꯁꯤꯔꯤꯁ ꯑꯦꯛꯖꯥꯝꯁꯤꯡꯒꯤ ꯈꯨꯗꯣꯡꯆꯥꯕꯁꯤꯡꯁꯨ ꯂꯣꯏꯅ ꯐꯪꯗꯣꯏꯅꯤ꯫ ꯁꯤꯒꯤ ꯑꯣꯐꯔꯁꯦ 28 ꯗꯤꯁꯦꯝꯕꯔꯗ ꯂꯥꯛꯑꯅꯤꯕ꯫ ꯑꯅꯧꯕ ꯗꯤꯁꯀꯥꯎꯟ, ꯃꯃꯜꯁꯦ ꯑꯗꯨꯛꯀꯤ ꯃꯇꯤꯛ ꯍꯣꯡꯅ ꯄ꯭ꯔꯥꯏꯁ ꯗ꯭ꯔꯣꯞ ꯇꯧꯔꯛꯀꯅꯤꯀꯣ꯫ ꯃꯌꯥꯝꯅ ꯇꯦꯁꯕꯨꯛ ꯏꯌꯔꯂꯤ ꯄꯥꯁ ꯄ꯭ꯔꯣꯁꯦ ꯂꯩ ꯃꯇꯝꯗ T2M ꯍꯥꯏꯕ ꯀꯣꯗꯁꯦ ꯁꯤꯖꯤꯟꯅꯕꯤꯌꯨ꯫ ꯑꯗꯨꯒ 12%ꯀꯤ ꯃꯦꯛꯁꯤꯃꯝ ꯗꯤꯁꯀꯥꯎꯟꯁꯨ ꯐꯪꯒꯅꯤꯀꯣ꯫ ꯁꯤꯒꯤ ꯇꯦꯁꯕꯨꯛꯀꯤ 28 ꯗꯤꯁꯦꯝꯕꯔꯗ ꯂꯥꯛꯀꯗꯧꯔꯤꯕ ꯑꯣꯐꯔꯁꯦ ꯃꯌꯥꯝ ꯄꯨꯟꯅ ꯉꯥꯏꯃꯤꯟꯅꯁꯤꯀꯣ꯫ ꯑꯗꯨꯒ ꯇꯦꯁꯕꯨꯛꯇꯒꯤ ꯀꯥꯟꯅꯕ ꯂꯧꯃꯤꯟꯅꯁꯤ꯫ ꯇꯦꯁꯕꯨꯛ ꯍꯥꯏꯕꯁꯤ ꯂꯥꯏꯔꯤꯛ ꯃꯃꯤꯡ ꯅꯠꯇꯦꯀꯣ꯫ ꯇꯦꯁꯕꯨꯛ ꯍꯥꯏꯕꯁꯤꯗꯤ ꯑꯦꯞ, ꯄ꯭ꯂꯦ ꯁ꯭ꯇꯣꯔꯗ ꯐꯪꯕ ꯑꯦꯞ ꯑꯃꯅꯤꯀꯣ꯫ ꯁꯤꯒꯤ ꯍꯥꯏꯔꯤꯕ ꯑꯦꯞꯁꯤꯗ ꯑꯩꯈꯣꯏꯅ ꯇꯦꯁ ꯁꯤꯔꯤꯁ ꯊꯥꯗꯣꯏꯅꯤ꯫ ꯁꯤꯗ ꯁꯕꯖꯦꯛ, ꯍꯥꯏꯗꯤ ꯑꯄꯥꯝꯕ ꯁꯕꯖꯦꯛ ꯈꯜꯂꯒ ꯃꯦꯊꯁꯀꯤ ꯊꯥꯒꯦ, ꯔꯤꯖꯅꯤꯡꯒꯤ ꯊꯥꯒꯦ, GSꯀꯤ ꯊꯥꯒꯦ, ꯏꯪꯂꯤꯁꯀꯤ ꯊꯥꯒꯦ, ꯂꯣꯏ ꯌꯥꯏꯀꯣ꯫ ꯑꯦꯅꯤ ꯑꯦꯛꯖꯥꯝ ꯏꯟꯗꯤꯌꯥꯗ ꯀꯟꯗꯛ ꯇꯧꯕꯁꯤꯡ ꯂꯣꯏꯅ ꯁꯤꯗ ꯂꯣꯏꯅ ꯇꯦꯛꯁꯕꯨꯛꯇ ꯐꯪꯉꯤꯀꯣ꯫ ꯄ꯭ꯔꯤꯚꯤꯌꯁ ꯌꯔ ꯀꯣꯏꯁꯟ ꯄꯦꯄꯔꯁꯨ PDF ꯐꯣꯔꯃꯦꯠꯇ ꯗꯥꯎꯟꯂꯣꯗ ꯇꯧꯕ ꯌꯥꯕꯅꯤꯀꯣ꯫ ꯑꯗꯨꯅ ꯑꯗꯨꯛꯀꯤ ꯃꯇꯤꯛ ꯅꯨꯡꯉꯥꯏꯕ ꯑꯦꯞꯅꯤ꯫ ꯁꯤꯗ ꯃꯌꯥꯝ ꯑꯃꯨꯛꯇꯪ ꯂꯩꯈꯤꯕꯁꯤꯅ ꯃꯌꯥꯝ ꯆꯍꯤ ꯑꯃꯒꯤ ꯂꯩꯈ꯭ꯔꯗꯤ ꯆꯍꯤ ꯑꯃꯗꯨꯗ ꯅꯧꯅ ꯂꯥꯛꯄ, ꯍꯥꯟꯅ ꯂꯥꯛꯈ꯭ꯔꯕ ꯂꯣꯏꯅ ꯑꯦꯛꯁꯦꯁꯤꯕꯜ ꯑꯣꯏꯗꯣꯏꯅꯤꯀꯣ꯫ CDSꯀꯤ ꯏꯂꯤꯖꯤꯕꯤꯂꯤꯇꯤ ꯀ꯭ꯔꯥꯏꯇꯦꯔꯤꯌꯥꯁꯦ ꯃꯌꯥꯝ, ꯑꯦꯖ ꯂꯤꯃꯤꯠꯁꯦ ꯏꯟꯗꯤꯌꯟ ꯃꯤꯂꯤꯇꯔꯤ ꯑꯦꯀꯥꯗꯃꯤꯁꯦ ꯃꯦꯜ ꯈꯛꯇꯅꯤꯀꯣ꯫ ꯐꯤꯃꯦꯜ ꯌꯥꯔꯤꯁꯦ ꯃꯌꯥꯝ OTAꯗ ꯈꯛꯇꯅꯤ, ꯑꯇꯩꯗꯤ ꯃꯦꯜꯗꯤ ꯂꯣꯏ ꯌꯥꯏꯀꯣ꯫ ꯑꯗ ꯃꯌꯥꯝ ꯑꯦꯖ ꯂꯤꯃꯤꯠꯁꯦ 2 ꯖꯨꯂꯥꯏ 2001ꯗꯒꯤ 1 ꯖꯨꯂꯥꯏ 2006, ꯁꯤꯗ ꯃꯌꯥꯝ ꯑꯦꯖ ꯂꯤꯃꯤꯠꯁꯤꯡ ꯂꯣꯏ ꯄꯤꯔꯤꯀꯣ꯫ ꯃꯌꯥꯝ ꯏꯁꯥꯒꯤ ꯑꯦꯖ ꯂꯤꯃꯤꯠ ꯃꯔꯛꯁꯤꯗ ꯆꯟꯕ꯭ꯔꯥ ꯌꯦꯡꯕꯤꯌꯨꯀꯣ꯫ ꯑꯗꯨ ꯁꯤꯗ ꯁꯝꯖꯤꯜꯂꯒ ꯑꯦꯖ ꯂꯤꯃꯤꯠꯁꯦ ꯃꯤꯅꯤꯃꯝꯗ 20 ꯌꯔꯁꯅꯤ, ꯃꯦꯛꯁꯤꯃꯝꯁꯦ 25 ꯌꯔꯁꯅꯤꯀꯣ꯫ ꯇꯣꯉꯥꯟ ꯇꯣꯉꯥꯟꯕ ꯑꯦꯀꯥꯗꯃꯤꯁꯀꯤ, ꯏꯟꯗꯤꯌꯟ ꯃꯤꯂꯤꯇꯔꯤ ꯑꯦꯀꯥꯗꯃꯤꯒꯤ 20ꯗꯩꯅ 24 ꯐꯥꯎꯅꯤ, ꯅꯦꯚꯦꯜ ꯑꯦꯀꯥꯗꯃꯤꯒꯤ 20ꯗꯩ 24, ꯑꯦꯌꯔ ꯐꯣꯔꯁ ꯑꯦꯀꯥꯗꯃꯤꯁꯨ 20ꯗꯩꯅ 24, ꯑꯣꯐꯤꯁꯔ ꯇ꯭ꯔꯦꯅꯤꯡ ꯑꯦꯀꯥꯗꯃꯤꯒꯤꯅ 20ꯗꯩꯅ 25ꯅꯤꯀꯣ꯫ ꯐꯤꯃꯦꯜ ꯀꯦꯟꯗꯤꯗꯦꯠꯁꯤꯡꯅ ꯑꯦꯄ꯭ꯂꯥꯏ ꯇꯧ ꯌꯥꯏꯁꯦ ꯃꯌꯥꯝ ꯑꯣꯐꯤꯁꯔ ꯇ꯭ꯔꯦꯅꯤꯡ ꯑꯦꯀꯥꯗꯃꯤꯗꯅꯤꯀꯣ꯫ ꯑꯗꯨꯒ ꯁꯤꯒꯤ ꯑꯦꯄ꯭ꯂꯥꯏ ꯇꯧꯕꯁꯤ ꯃꯌꯥꯝ ꯐꯥꯏꯅꯦꯜ ꯏꯌꯔ, ꯒ꯭ꯔꯦꯖꯨꯑꯦꯁꯟꯒꯤ ꯐꯥꯏꯅꯦꯜ ꯏꯌꯔꯗ ꯂꯩꯔꯤꯕ ꯀꯦꯟꯗꯤꯗꯦꯠꯁꯤꯡ ꯑꯣꯏꯔꯒꯁꯨ ꯑꯦꯄ꯭ꯂꯥꯏ ꯇꯧꯕ ꯌꯥꯏ ꯍꯥꯏꯕꯅꯤꯀꯣ꯫ ꯐꯥꯏꯅꯦꯜ ꯏꯌꯔ ꯑꯦꯄꯤꯌꯔꯤꯡ ꯀꯦꯟꯗꯤꯗꯦꯠꯅꯁꯨ ꯑꯦꯄ꯭ꯂꯥꯏ ꯇꯧꯕ ꯌꯥꯏ꯫ ꯑꯗꯨꯒ ꯃꯥꯒꯤ ꯑꯦꯄ꯭ꯂꯤꯀꯦꯁꯟ ꯐꯤ ꯑꯁꯤ ꯔꯨꯄꯤꯁ 200ꯅꯤꯀꯣ, ꯖꯦꯅꯔꯦꯜ ꯀꯦꯟꯗꯤꯗꯦꯠꯀꯤ ꯑꯣꯏꯅ꯫ SC, ST ꯑꯃꯗꯤ ꯐꯤꯃꯦꯜ ꯀꯦꯟꯗꯤꯗꯦꯠꯀꯤꯗꯤ ꯐ꯭ꯔꯤꯅꯤꯀꯣ꯫ ꯑꯗꯨ ꯖꯦꯅꯔꯦꯜ ꯅꯠꯇ꯭ꯔꯒꯅ OBCꯒꯤ ꯐ꯭ꯔꯤꯅꯤ ꯑꯣꯏꯗꯣꯏꯁꯦ, ꯅꯠꯇ꯭ꯔꯒꯅ EWS category ꯑꯍꯨꯝꯁꯤꯒꯤ ꯔꯨꯄꯤꯁ 200ꯅꯤꯀꯣ꯫ ꯑꯗꯨꯒ ꯃꯥꯒꯤ ꯗꯣꯀꯨꯃꯦꯟꯁꯦ ꯀꯔꯤ ꯀꯔꯤ ꯆꯪꯒꯅꯤ ꯍꯥꯏꯕ ꯃꯇꯝꯗ, ꯏꯁꯥꯒꯤ ꯑꯥꯙꯥꯔ ꯀꯥꯔꯗ ꯑꯃꯗꯤ ꯆꯪꯒꯅꯤꯀꯣ, ꯐꯣꯔꯝ ꯃꯦꯟꯕꯗ꯫ ꯑꯥꯙꯥꯔ ꯀꯥꯔꯗ, ꯏꯁꯥꯒꯤ ꯐꯣꯇꯣ, ꯏꯁꯥꯒꯤ ꯁꯤꯒꯅꯦꯆꯔ, ꯑꯗꯨꯒ ꯏꯃꯦꯜ ID, ꯏꯁꯥꯒꯤ valid email ID, phone number, ꯁꯤꯁꯤꯡꯁꯤꯗꯤ compulsory ꯆꯪꯒꯅꯤ꯫ ꯑꯗꯣ ꯑꯩꯈꯣꯏ ꯀꯦꯇꯦꯒꯣꯔꯤ ꯁꯥꯔꯇꯤꯐꯤꯀꯦꯠꯁꯨ ꯆꯪꯒꯅꯤꯀꯣ꯫ ꯀꯦꯇꯦꯒꯣꯔꯤꯒꯤ ꯁꯥꯔꯇꯤꯐꯤꯀꯦꯠ ꯅꯝꯕꯔꯗꯣ ꯃꯦꯟꯗꯣꯏꯅꯤꯀꯣ꯫ ꯀꯦꯇꯦꯒꯣꯔꯤ ꯁꯥꯔꯇꯤꯐꯤꯀꯦꯠꯁꯨ ꯆꯪꯒꯅꯤ꯫ ꯑꯗꯨꯒ ꯗꯣꯃꯤꯁꯥꯏꯜꯁꯨ ꯆꯪꯒꯅꯤꯀꯣ꯫ ꯍꯥꯏꯔꯤꯕ ꯗꯣꯀꯨꯃꯦꯟꯁꯤꯡꯁꯤ ꯃꯌꯥꯝ ꯔꯦꯗꯤꯗ ꯊꯝꯕꯤꯔꯣ, ꯑꯗꯨꯒ ꯐꯣꯔꯝ ꯑꯦꯄ꯭ꯂꯥꯏ ꯇꯧꯕꯤꯌꯨꯀꯣ꯫ ꯑꯗꯨꯒ ꯈ꯭ꯋꯥꯏꯗꯒꯤ ꯃꯔꯨꯑꯣꯏꯕ, ꯏꯁꯥꯒꯤ ꯑꯦꯄꯤꯌꯔꯤꯡ ꯑꯣꯏꯔꯒꯗꯤ, ꯒ꯭ꯔꯦꯖꯨꯑꯦꯁꯟꯒꯤ ꯑꯦꯄꯤꯌꯔꯤꯡ ꯑꯣꯏꯔꯒꯗꯤ ꯑꯩꯈꯣꯏꯅ ꯃꯥꯒꯤ ꯗꯤꯇꯦꯜꯁꯤꯡ ꯃꯦꯜꯂꯔꯣꯏꯀꯣ꯫ ꯑꯗꯨꯕꯨ ꯒ꯭ꯔꯦꯖꯨꯑꯦꯁꯟ ꯄꯥꯁ ꯇꯧꯔꯕ ꯀꯦꯟꯗꯤꯗꯦꯠꯁꯤꯡꯒꯤꯗꯤ ꯃꯣꯏꯒꯤ ꯗꯤꯇꯦꯜ ꯃꯦꯟꯅꯕ ꯌꯥꯎꯔꯛꯀꯅꯤꯀꯣ꯫ ꯑꯗꯨ ꯃꯥꯒꯤ SSB ꯏꯟꯇꯔꯚ꯭ꯌꯨꯁꯤ ꯑꯍꯥꯟꯕꯗ ꯔꯤꯇꯟ ꯑꯦꯛꯖꯥꯃꯤꯅꯦꯁꯟꯁꯦ ꯀ꯭ꯂꯤꯌꯥꯔ ꯑꯣꯏꯔꯕ, ꯔꯤꯇꯟ ꯑꯦꯛꯖꯥꯃꯤꯅꯦꯁꯟꯁꯦ ꯀ꯭ꯔꯦꯛ ꯇꯧꯔꯕ ꯃꯇꯨꯡꯗ SSB ꯏꯟꯇꯔꯚ꯭ꯌꯨꯁꯤ ꯂꯩꯒꯅꯤ꯫ SSB ꯏꯟꯇꯔꯚ꯭ꯌꯨꯁꯤ ꯁ꯭ꯇꯦꯖ 1 ꯑꯃꯗꯤ ꯁ꯭ꯇꯦꯖ 2 ꯂꯩꯒꯅꯤꯀꯣ꯫ ꯁ꯭ꯇꯦꯖ 1ꯗ ꯑꯣꯐꯤꯁꯔ ꯏꯟꯇꯦꯂꯤꯖꯦꯟꯁ ꯔꯦꯇꯤꯡ ꯍꯥꯏꯅ OIR test ꯍꯥꯏꯅ ꯂꯩꯀꯣ꯫ ꯁꯤꯁꯦ ꯔꯤꯖꯅꯤꯡꯒ ꯆꯞ ꯃꯥꯟꯅꯩꯀꯣ, ꯔꯤꯖꯅꯤꯡꯒꯤ ꯇꯦꯁꯀ ꯆꯞ ꯃꯥꯟꯅꯩ꯫ ꯑꯍꯥꯟꯕ ꯁ꯭ꯇꯦꯖ 1ꯁꯦ ꯁꯤꯗ ꯑꯣꯐꯤꯁꯔ ꯏꯟꯇꯦꯂꯤꯖꯦꯟꯁ ꯔꯦꯇꯤꯡ ꯍꯥꯏꯅ ꯔꯤꯖꯅꯤꯡꯒꯤ ꯇꯦꯁ ꯈꯔ ꯇꯧꯔꯅꯤ꯫ ꯁꯤ ꯂꯣꯏꯔ ꯃꯇꯨꯡꯗ PPDT ꯍꯥꯏꯅ, PPDTꯁꯤꯅ ꯃꯌꯥꯝ picture perception and description test ꯍꯥꯏꯕꯅꯤꯀꯣ꯫ ꯃꯌꯦꯛ ꯁꯦꯡꯕꯣꯏ ꯁꯦꯡꯗꯕꯣꯏ ꯄꯤꯛꯆꯔ ꯈꯔ ꯅꯠꯇ꯭ꯔꯒꯅ ꯁ꯭ꯀ꯭ꯔꯤꯟꯗ ꯃꯌꯦꯛ ꯁꯦꯡꯕꯣꯏ ꯁꯦꯡꯗꯕꯣꯏ ꯚꯤꯗꯤꯑꯣ ꯃꯇꯦꯛ ꯅꯠꯇ꯭ꯔꯒꯅ ꯐꯣꯇꯣ ꯃꯌꯦꯛ ꯆꯃꯝꯅꯕ ꯑꯃ ꯑꯩꯈꯣꯏ ꯃꯃꯥꯡꯗ ꯈꯔ ꯎꯠꯂꯅꯤꯕꯀꯣ꯫ ꯑꯗꯨꯒꯤ ꯃꯇꯥꯡꯗ ꯑꯩꯈꯣꯏꯅ ꯗꯤꯁꯀ꯭ꯔꯤꯞꯁꯟ ꯈꯔ ꯈꯔ ꯃꯇꯥꯡꯗ ꯏꯗꯣꯏꯅꯤꯀꯣ꯫ ꯁ꯭ꯇꯦꯖ 2ꯗꯅ ꯁꯥꯏꯀꯣꯂꯣꯖꯤ ꯇꯦꯁꯁꯨ ꯇꯧꯔꯅꯤ, ꯒ꯭ꯔꯨꯞ ꯇꯦꯁꯇꯤꯡ ꯑꯣꯐꯤꯁꯔꯒꯤ ꯇꯥꯛꯁ ꯃꯌꯥꯝ ꯇꯧꯔꯅꯤꯀꯣ꯫ ꯑꯗꯨꯒ ꯄꯔꯁꯣꯅꯦꯜ ꯏꯟꯇꯔꯚ꯭ꯌꯨꯁꯨ ꯇꯧꯔꯅꯤ, ꯀꯟꯐꯔꯦꯟꯁꯁꯨ ꯇꯧꯒꯅꯤꯀꯣ꯫ ꯍꯥꯏꯔꯤꯕ ꯁꯤꯒꯤ ꯄ꯭ꯔꯣꯁꯦꯁ ꯃꯌꯥꯝꯁꯦ ꯂꯣꯏꯅ ꯀ꯭ꯋꯥꯂꯤꯐꯥꯏ ꯑꯣꯏꯔ ꯃꯇꯨꯡꯗ ꯔꯤꯇꯟꯒꯤ ꯑꯦꯛꯖꯥꯃꯤꯅꯦꯁꯟ, ꯔꯤꯇꯟꯒꯤ ꯃꯥꯔꯛꯀ SSBꯒꯤ ꯃꯥꯔꯛꯀ ꯑꯅꯤꯁꯦ ꯄꯨꯟꯁꯤꯜꯂꯒ ꯃꯦꯔꯤꯠ ꯂꯤꯁ ꯂꯦꯞꯄꯛꯀꯅꯤꯀꯣ꯫ ꯑꯗꯣ ꯃꯌꯥꯝꯅ ꯑꯦꯅꯤ ꯒꯣꯔꯃꯦꯟ ꯖꯣꯕꯀꯤꯗꯃꯛꯇ ꯄ꯭ꯔꯤꯄꯦꯔꯦꯁꯟ ꯇꯧꯔꯤꯕ ꯑꯣꯏꯔꯒꯗꯤ SSC coaching ꯃꯅꯤꯄꯨꯔꯤꯅ ꯑꯅꯧꯕ ꯀꯣꯔꯁ ꯑꯃ ꯄꯨꯔꯛꯏꯀꯣ꯫ ꯍꯥꯏꯔꯤꯕ ꯀꯣꯔꯁ ꯑꯁꯤꯗ ꯃꯌꯥꯝ SSCꯒꯤ ꯑꯦꯅꯤ ꯑꯦꯛꯖꯥꯝ, CGL, CPO, CHSL, MTS, ꯔꯦꯜꯋꯦꯅꯆꯤꯡꯕ all ꯑꯦꯛꯖꯥꯝꯒꯤ one course for all exam, ꯁꯤꯒꯤ ꯀꯣꯔꯁ ꯑꯃꯁꯤꯅ ꯑꯦꯛꯖꯥꯝ ꯈꯨꯗꯤꯡꯃꯛꯀꯤ ꯂꯣꯏꯅ ꯌꯥꯗꯣꯏꯅꯤꯀꯣ꯫ ꯑꯗꯣ ꯃꯌꯥꯝ ꯁꯕꯖꯦꯛꯁꯤꯡ ꯑꯁꯤ ꯃꯦꯠꯁ, ꯔꯤꯖꯅꯤꯡ, ꯏꯪꯂꯤꯁ ꯑꯃꯗꯤ GSꯅꯤꯀꯣ꯫ ꯍꯥꯏꯔꯤꯕ ꯑꯦꯛꯖꯥꯝ ꯈꯨꯗꯤꯡꯃꯛꯇ ꯍꯪꯉꯤꯕ ꯁꯕꯖꯦꯛ ꯂꯣꯏꯅ ꯀꯣꯚꯔ ꯇꯧꯔꯝꯅꯤꯀꯣ꯫ ꯑꯗꯨꯅ ꯁꯤꯒꯤ ꯈꯨꯗꯣꯡꯆꯥꯕꯁꯦ ꯃꯌꯥꯝ ꯂꯧꯃꯤꯟꯅꯁꯤ꯫ ꯑꯗꯨꯒ ꯀꯣꯔꯁ ꯐꯤꯁꯦ ꯃꯌꯥꯝ, ꯀꯣꯔꯁꯁꯦ ꯑꯃꯨꯛꯇꯪ ꯌꯥꯎꯈꯤꯕꯗ ꯂꯥꯏꯐ ꯇꯥꯏꯝ ꯚꯦꯂꯤꯗꯤꯇꯤ ꯐꯪꯗꯣꯏꯅꯤꯀꯣ꯫ ꯑꯩꯈꯣꯏꯅ ꯇꯧꯒꯗꯕ ꯀ꯭ꯂꯥꯁꯁꯦ ꯃꯌꯥꯝ ꯌꯨꯇꯨꯕꯇ ꯇꯧꯒꯅꯤꯀꯣ꯫ ꯌꯨꯇꯨꯕꯇ ꯂꯥꯏꯚ ꯊꯥꯔꯒ ꯌꯨꯇꯨꯕ ꯂꯥꯏꯚ ꯀ꯭ꯂꯥꯁꯅꯤꯀꯣ꯫ ꯑꯗꯨꯅ ꯃꯌꯥꯝ ꯂꯥꯏꯚꯇ ꯏꯟꯇꯔꯦꯛꯁꯟ ꯑꯗꯨꯝ ꯇꯧꯕ ꯌꯥꯅꯤꯀꯣ꯫ ꯃꯌꯥꯝꯒꯤ ꯑꯈꯪ ꯈꯪꯗ ꯂꯣꯏꯅ ꯀꯃꯦꯟ ꯁꯦꯛꯁꯟꯒꯤ ꯊ꯭ꯔꯨꯗ ꯑꯈꯪ ꯈꯪꯗ ꯂꯣꯏꯅ ꯂꯥꯏꯚꯇ ꯂꯣꯏꯅ ꯗꯤꯁꯀꯁꯟ ꯇꯧꯗꯣꯏꯅꯤ꯫ ꯁꯕꯖꯦꯛ ꯈꯨꯗꯤꯡꯒꯤ ꯁꯦꯄꯔꯦꯠ ꯐꯦꯀꯜꯇꯤꯁ ꯂꯣꯏꯅ ꯂꯩꯒꯅꯤ, ꯑꯦꯐꯣꯔꯗꯦꯕꯜ ꯔꯦꯠꯇ ꯑꯣꯏꯔꯛꯀꯅꯤꯀꯣ꯫ ꯑꯗꯨꯒ ꯄ꯭ꯔꯤꯚꯤꯌꯁ ꯌꯔ ꯀꯣꯏꯁꯟ ꯄꯦꯄꯔ 2024ꯗ ꯀꯟꯗꯛ ꯇꯧꯈꯤꯕ ꯃꯌꯥꯝ ꯂꯣꯏꯅ ꯌꯥꯎꯔꯛꯀꯅꯤꯀꯣ꯫ ꯑꯗꯨꯒ ꯚꯤꯗꯤꯑꯣꯁꯦ ꯗꯥꯎꯟꯂꯣꯗꯦꯕꯜ ꯑꯣꯏꯔꯛꯀꯅꯤ꯫ ꯑꯗꯨꯒ ꯀ꯭ꯂꯥꯁ ꯅꯣꯠꯁꯦ ꯁ꯭ꯃꯥꯔꯠ PDF ꯐꯣꯔꯃꯦꯠꯇ ꯐꯪꯍꯟꯒꯅꯤ꯫ ꯑꯗꯨꯒ ꯑꯩꯈꯣꯏꯅ ꯇꯧꯔꯤꯕ ꯄ꯭ꯂꯥꯟꯁꯤ ꯃꯌꯥꯝ 3 ꯃꯟꯁꯇ ꯀꯝꯄ꯭ꯂꯤꯠ ꯁꯤꯂꯦꯕꯁ, ꯕꯦꯁꯤꯛꯇꯒꯤ ꯍꯧꯔꯒ ꯑꯦꯅꯤ ꯆꯦꯞꯇꯔ, ꯑꯦꯅꯤ ꯁꯕꯖꯦꯛ, ꯕꯦꯁꯤꯛꯇꯒꯤ ꯍꯧꯔꯒ ꯑꯦꯗꯚꯥꯟꯁ ꯂꯦꯚꯦꯜ ꯐꯥꯎ ꯌꯧꯒꯅꯤꯀꯣ ꯂꯣꯏꯅ꯫ ꯑꯗꯨꯅ ꯃꯌꯥꯝ ꯁꯤꯒꯤ ꯈꯨꯗꯣꯡꯆꯥꯕ ꯂꯧꯃꯤꯟꯅꯁꯤ꯫ ꯃꯌꯥꯝꯅ ꯑꯦꯛꯖꯥꯝ ꯀꯣꯔꯁꯁꯤꯒꯤꯗꯃꯛꯇ ꯃꯔꯨꯑꯣꯏꯅ ꯑꯍꯦꯟꯕ ꯈꯪꯅꯤꯡꯕ ꯂꯩꯔꯒꯗꯤ ꯃꯌꯥꯝ ꯋꯥꯆꯦꯞ ꯅꯝꯕꯔ 8787625527ꯁꯤꯗ ꯃꯌꯥꯝꯅ ꯋꯥꯆꯦꯞ ꯇꯦꯛꯁ ꯇꯧꯕꯤꯔꯛꯎꯀꯣ꯫ ꯑꯗꯨꯒ ꯃꯌꯥꯝ, ꯁꯤꯒꯤ ꯀꯣꯆꯤꯡꯁꯤꯒꯤ ꯑꯩꯈꯣꯏꯅ ꯇꯧꯒꯗꯧꯔꯤꯕ ꯋꯥꯟ ꯀꯣꯔꯁ ꯐꯣꯔ ꯑꯣꯜ ꯑꯦꯛꯖꯥꯝꯁꯦ, ꯁꯤꯒꯤ ꯀꯣꯆꯤꯡ ꯑꯦꯅꯥꯎꯟꯁꯃꯦꯟꯁꯦ ꯃꯌꯥꯝ ꯂꯥꯏꯚ ꯊꯥꯔꯒ ꯌꯨꯇꯨꯕ ꯂꯥꯏꯚꯇ ꯗꯤꯁꯀꯁꯟ ꯃꯌꯥꯝ ꯄꯨꯟꯅ ꯇꯧꯃꯤꯟꯅꯁꯤꯀꯣ꯫ ꯁꯇꯔꯗꯦ 7 PM 28 ꯗꯤꯁꯦꯝꯕꯔꯁꯤꯗꯀꯣ ꯃꯌꯥꯝ ꯑꯩ ꯂꯥꯏꯚ ꯊꯥꯖꯔꯛꯀꯦ꯫ ꯑꯗꯨꯒ ꯑꯦꯛꯖꯥꯝꯁꯤꯡꯒꯤ ꯃꯇꯥꯡꯗ ꯄ꯭ꯔꯤꯄꯦꯔꯦꯁꯟ, ꯑꯦꯁꯄꯤꯔꯦꯟꯁꯤꯡꯅ ꯄ꯭ꯔꯤꯄꯦꯌꯔ ꯇꯧꯕ ꯃꯇꯝꯗ ꯀꯔꯝ ꯀꯔꯝꯕ, ꯍꯥꯏꯗꯤ ꯀꯣꯏꯁꯟꯁꯤꯡ ꯑꯁꯤ ꯃꯇꯝ ꯌꯥꯝ ꯆꯪꯕ, ꯍꯣꯠꯄꯗ ꯍꯩꯔꯒꯁꯨ ꯃꯇꯝ ꯌꯥꯝ ꯆꯪꯉꯗꯤ ꯑꯩꯈꯣꯏꯗ ꯌꯥꯝ ꯃꯥꯡꯖꯩꯅ꯫ ꯑꯗꯨꯅ ꯑꯦꯛꯖꯥꯝꯗꯗꯤ ꯇꯥꯏꯝ ꯂꯤꯃꯤꯠ, ꯇꯥꯏꯝ ꯐꯦꯛꯇꯔ ꯌꯥꯝꯅ ꯃꯔꯨ ꯑꯣꯏꯕꯅꯤꯅ ꯑꯩꯈꯣꯏ ꯁꯤꯁꯤꯡꯁꯦ ꯑꯣꯚꯔꯀꯝ ꯇꯧꯕ ꯉꯝꯅꯕ ꯀꯃꯥꯏꯅ ꯇꯧꯁꯤꯒꯦ, ꯑꯩꯈꯣꯏ ꯁꯦꯂꯦꯛꯇꯤꯞ ꯄ꯭ꯂꯥꯅꯤꯡ ꯀꯃꯥꯏꯅ ꯇꯧꯁꯤꯒꯦ ꯍꯥꯏꯕꯗꯣ ꯃꯌꯥꯝ ꯑꯦꯁꯄꯤꯔꯦꯟꯁꯤꯡꯒ ꯑꯣꯖꯥꯁꯤꯡꯒ ꯄꯨꯟꯅ ꯈꯟꯅꯃꯤꯟꯅꯁꯤ꯫ ꯑꯗꯨꯗ ꯃꯌꯥꯝ ꯁꯤꯒꯤ 7 PM Saturday ꯅꯨꯃꯤꯠꯁꯤꯗ ꯃꯌꯥꯝ ꯄꯨꯟꯅ ꯊꯦꯡꯅꯔꯁꯤꯀꯣ ꯆꯦꯅꯦꯜꯁꯤꯗ, ꯒꯣꯔꯃꯦꯟ ꯖꯣꯕ ꯑꯦꯛꯁꯄ꯭ꯂꯦꯅꯔ T2M ꯍꯥꯏꯕ ꯆꯦꯅꯦꯜꯁꯤꯗ 28 ꯗꯤꯁꯦꯝꯕꯔ 7 PM Saturday ꯅꯨꯃꯤꯠꯁꯤꯗ ꯃꯌꯥꯝ ꯂꯥꯏꯚ ꯊꯥꯖꯔꯛꯀꯦ꯫ ꯉꯁꯤꯒꯤ ꯑꯣꯏꯅꯗꯤ ꯑꯩ ꯃꯇꯥꯡꯁꯤꯗ ꯑꯩ ꯚꯤꯗꯤꯑꯣ ꯑꯦꯛꯁꯄ꯭ꯂꯦꯅꯦꯁꯟ ꯑꯁꯤ ꯂꯣꯏꯁꯤꯜꯂꯒꯦ꯫ ꯑꯅꯧꯕ ꯖꯣꯕ ꯅꯣꯇꯤꯐꯤꯀꯦꯁꯟ ꯂꯥꯛꯄ ꯃꯇꯝꯗ ꯃꯇꯥꯡ ꯆꯥꯅ ꯃꯇꯝ ꯆꯥꯅ ꯃꯌꯥꯝꯗ ꯚꯤꯗꯤꯑꯣ ꯐꯪꯍꯟꯖꯔꯛꯀꯦ꯫ CDSꯀꯤ ꯑꯣꯐꯤꯁꯤꯌꯦꯜ ꯅꯣꯇꯤꯐꯤꯀꯦꯁꯟ ꯑꯃꯗꯤ ꯃꯥꯒꯤ ꯑꯦꯄ꯭ꯂꯥꯏ ꯇꯧꯅꯕ ꯂꯤꯡ, ꯑꯦꯄ꯭ꯂꯥꯏꯒꯤ ꯂꯤꯡꯁꯨ ꯂꯣꯏꯅ ꯑꯩ ꯗꯤꯁꯀ꯭ꯔꯤꯞꯁꯟꯗ ꯑꯦꯕꯥꯏꯂꯦꯕꯜ ꯑꯣꯏꯍꯜꯂꯝꯒꯦꯀꯣ꯫ ꯃꯌꯥꯝ ꯑꯃꯨꯛ ꯍꯟꯅ ꯈꯨꯔꯨꯝꯖꯔꯤ꯫ ꯃꯊꯪꯒꯤ ꯖꯣꯕ ꯑꯦꯛꯁꯄ꯭ꯂꯦꯅꯦꯁꯟꯗ ꯑꯃꯨꯛ ꯃꯌꯥꯝ ꯊꯦꯡꯅꯔꯁꯤ꯫ Thank you.